ꯄꯤꯕ ꯅꯠꯇꯦ, ꯁꯦꯡꯒꯥꯎꯗ ꯍꯥꯞꯆꯤꯟꯒꯦ ꯇꯧꯕꯅꯤꯀꯣ꯫ ꯄꯩꯁꯥ ꯌꯥꯝ ꯌꯣꯟꯕ ꯅꯠꯇꯦ꯫ ꯕꯦꯒꯁꯦ ꯐꯣꯔꯦꯟ ꯕꯦꯒ ꯑꯣꯟꯕ ꯇꯣ꯫ ꯆꯦꯟ ꯌꯥꯎꯗ꯭ꯔꯦ, ꯁꯤ ꯌꯥꯎꯗ꯭ꯔꯦ, ꯑꯗꯨꯒꯤ ꯁꯨꯃꯥꯏꯅ꯫ ꯏꯅꯦ ꯁꯦꯇꯄꯇꯤ ꯁꯤ ꯂꯩ꯫ ꯏꯅꯦ, ꯄꯣꯠ ꯂꯣꯏꯔꯕ ꯏꯅꯦ? ꯁꯤ ꯉꯥꯏꯔꯦ, ꯀꯣꯕꯤ ꯃꯔꯨ ꯈꯣꯛꯄ꯫ ꯊꯧꯔꯣ, ꯊꯧꯔꯣ, ꯑꯣꯟ, ꯃꯟ ꯑꯣꯟ ꯁꯥꯟꯅ ꯂꯩꯔꯦ ꯁꯤꯗꯩꯗ꯫ ꯈꯨꯅꯨꯡꯉꯥꯏ ꯑꯃ꯫ ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ ꯑꯦꯝ ꯁꯥꯄꯣꯟꯅ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯛ ꯅꯣꯡꯅ ꯈꯣꯏꯔꯝꯖꯔꯤ꯫ ꯑꯩꯒꯤ ꯆꯦꯅꯦꯜꯁꯤꯕꯨ ꯅꯨꯡꯁꯤꯕꯤꯗꯨꯅ ꯌꯦꯡꯕꯤꯔꯤꯕ ꯏꯀꯥꯏ ꯈꯨꯝꯅꯖꯔꯕ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨꯁꯨ ꯑꯃꯨꯛꯀ ꯍꯟꯅꯁꯨ ꯊꯥꯒꯠꯆꯕ ꯐꯣꯡꯗꯣꯛꯆꯔꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ, ꯂꯥꯏꯛ, ꯁꯤꯌꯥꯔ, ꯀꯃꯦꯟ ꯇꯧꯕꯤꯔꯝꯃꯨ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ꯫ ꯑꯗꯣ ꯑꯩ ꯚꯤꯖꯤꯇꯦꯕꯜ ꯀꯩꯀꯩ ꯌꯣꯟꯕ ꯈꯣꯠꯄꯗꯤ ꯂꯣꯏꯁꯤꯜꯂꯛꯑꯦ꯫ ꯑꯗꯣ ꯂꯣꯏꯁꯤꯜꯂꯛꯄꯗꯣ ꯏꯆꯤꯟ ꯏꯅꯥꯎ ꯃꯌꯥꯝ ꯄꯨꯝꯅꯃꯛ, ꯑꯗꯣ ꯉꯁꯥꯏ ꯀꯩꯀꯩ ꯌꯣꯟꯕ ꯈꯣꯠꯄꯗꯣ ꯏꯆꯤꯟ ꯏꯅꯥꯎ ꯃꯌꯥꯝ ꯄꯨꯝꯅꯃꯛ, ꯑꯗꯣ ꯄꯣꯠꯇꯣ ꯌꯦꯡꯃꯤꯟꯅꯁꯤ꯫ ꯏꯆꯤꯟ ꯏꯅꯥꯎ ꯃꯌꯥꯝ ꯄꯨꯝꯅꯃꯛ, ꯑꯩ ꯃꯊꯪ ꯃꯊꯪ ꯎꯍꯟꯖꯔꯛꯀꯦ ꯏꯆꯤꯟ ꯏꯅꯥꯎ ꯃꯌꯥꯝ ꯄꯨꯝꯅꯃꯛ꯫ ꯑꯣ, ꯑꯃ, ꯑꯅꯤ, ꯑꯅꯤ, 40ꯒꯤ ꯅꯠꯇ꯭ꯔꯣ? 60ꯒꯤ ꯑꯣꯏꯗꯣꯏꯅꯦ꯫ ꯑꯅꯤ, ꯑꯍꯨꯝ, 60꯫ ꯀꯌꯥ ꯁꯥꯏꯅꯣ? ꯀꯌꯥ 23, 23 ꯂꯩꯇ꯭ꯔꯦ꯫ ꯍꯥ? ꯀꯌꯥ, ꯂꯨꯄꯥ 60ꯒꯤ ꯂꯨꯄꯥ? Live telecast. 100, 200, 300, 400, 10, 20, 30, 40. ꯕꯣꯔꯥ ꯂꯨꯄꯥ 400꯫ ꯅꯝꯃꯣ꯫ ꯒ꯭ꯌꯥꯟ ꯇꯥꯕ꯭ꯔꯥ? 100, 100, 180 ꯄꯤꯕ ꯌꯥꯔꯦ꯫ 120 ꯇꯥꯔꯦ꯫ ꯂꯧꯔꯤꯅꯤ ꯅꯉꯣꯟꯗꯩ ꯄꯣꯠꯁꯦ꯫ 100 ꯂꯧꯈ꯭ꯔꯦ, ꯂꯩꯇ꯭ꯔꯦ꯫ ꯂꯨꯄꯥ 20 ꯅꯠꯇꯦꯅꯦ꯫ ꯁꯦꯡꯒꯥꯎꯗ ꯍꯥꯞꯆꯤꯟꯒꯦ ꯇꯧꯕꯅꯤꯀꯣ꯫ ꯄꯩꯁꯥ ꯌꯥꯝ ꯌꯣꯟꯕ ꯅꯠꯇꯦ꯫ ꯕꯦꯒꯁꯦ ꯐꯣꯔꯦꯟ ꯕꯦꯒ ꯑꯣꯟꯕꯗꯣ꯫ ꯆꯦꯟ ꯌꯥꯎꯗ꯭ꯔꯦ, ꯁꯤ ꯌꯥꯎꯗ꯭ꯔꯦ, ꯑꯗꯨꯒꯤ ꯁꯨꯃꯥꯏꯅ꯫ ꯑꯗꯨꯒ ꯋꯦꯁꯇꯔꯟ ꯁꯤꯟ꯫ ꯂꯝꯕꯤ ꯂꯩꯇꯦ ꯁꯤꯗꯤ꯫ ꯅꯥꯇꯩ ꯆꯥꯗꯕ ꯍꯦꯛ ꯄꯣꯔꯛꯑꯒꯅꯅꯦ꯫ ꯑꯗꯨꯅ ꯍꯥꯏꯁꯦ, ꯑꯩꯅ ꯍꯥꯏꯕꯗꯤ ꯂꯧꯅꯔꯛꯄꯅꯤꯅ ꯅꯣꯡꯃ ꯁꯨꯝ ꯐꯖꯕꯗ ꯄꯣꯔꯛꯑꯣ ꯍꯥꯏꯕꯗꯤ ꯑꯩꯈꯣꯏ ꯄꯨꯅꯤꯡꯉꯤꯅꯦ ꯍꯥꯏꯕ꯫ ꯑꯗꯨꯅ ꯉꯁꯤ ꯅꯣꯡꯃ ꯏꯆꯦ ꯅꯪ ꯉꯁꯤꯗꯤ ꯐꯖꯗꯦ꯫ ꯍꯥꯏꯌꯣ ꯍꯥꯏꯕ꯫ ꯃꯥꯒꯤ ꯀꯣꯛ ꯑꯃ ꯇꯧꯋꯦ ꯈꯪꯕ꯭ꯔꯥ? ꯑꯗꯨ ꯇꯧꯒꯅꯨ ꯍꯥꯏꯕ ꯑꯩꯈꯣꯏꯗ꯫ ꯅꯪ ꯊꯂꯥꯗ ꯀꯩꯅꯣ ꯑꯣꯏꯅꯤ, ꯏꯕꯦꯝꯃ꯫ ꯑꯉꯥꯡꯕꯅꯤ, ꯑꯉꯥꯡꯕ꯫ ꯑꯉꯧꯕꯒ, ꯑꯉꯧꯕ ꯊꯥꯗꯦ ꯀꯨꯝꯁꯤ꯫ ꯃꯆꯥ ꯃꯆꯥ ꯂꯧꯈ꯭ꯔꯦ ꯍꯥꯏꯅ ꯑꯗꯨ ꯆꯥꯏꯕꯤꯗꯣ꯫ ꯑꯩꯈꯣꯏ ꯁꯤꯗ ꯑꯩꯈꯣꯏ ꯏꯅꯦ ꯁꯨꯟꯗꯔꯤ ꯇꯣꯔꯕꯣꯠ ꯀꯟꯅ ꯌꯣꯟꯊꯔꯦ, ꯀꯨꯏꯃꯁꯨ ꯌꯣꯜꯂꯦ꯫ ꯑꯗ ꯑꯩꯈꯣꯏ ꯁꯣꯝꯗ ꯏꯇꯩꯃ ꯀꯩꯅꯣ ꯂꯩꯔꯦ꯫ ꯃꯥꯒꯤ ꯈꯥꯃꯦꯟ ꯑꯁꯤꯟꯕꯤ, ꯊꯕꯤ ꯅꯨꯡꯕꯤ, ꯃꯥꯏꯔꯦꯟ ꯅꯨꯡꯔꯦꯟ꯫ ꯑꯩꯈꯣꯏ ꯁꯤꯗ ꯏꯅꯦ ꯇꯔꯕꯨꯖ ꯂꯩꯔꯦ꯫ ꯁꯤꯗ ꯌꯥꯝ ꯍꯣꯡꯕ ꯃꯃꯜꯗ ꯁꯤꯡ ꯂꯩꯔꯦ꯫ ꯑꯩꯈꯣꯏ ꯏꯅꯦ ꯔꯣꯃꯤꯂꯥꯗꯒꯤ ꯑꯩꯈꯣꯏ ꯏꯆꯦ ꯑꯃ ꯂꯩꯔꯦ ꯁꯤꯗꯩꯗ꯫ ꯑꯩꯈꯣꯏ ꯏꯆꯦ ꯂꯣꯂꯤꯇꯥꯁꯤ ꯂꯩꯔꯦ, ꯏꯅꯦ ꯁꯃꯥꯅꯕꯤ, ꯊꯔꯣꯏ ꯌꯣꯟꯕꯤ ꯏꯅꯦ ꯁꯃꯥꯅꯕꯤ ꯁꯤꯗ ꯂꯩꯔꯦ꯫ ꯑꯩꯈꯣꯏ ꯏꯇꯩꯃ ꯀꯣꯝꯂꯥ ꯆꯝꯄꯥ ꯍꯩ ꯌꯣꯟꯕꯤ ꯁꯤꯗ ꯏꯇꯩꯃ ꯀꯩꯅꯣ ꯂꯩꯔꯦ꯫ ꯁꯤꯗ ꯑꯩꯈꯣꯏ ꯏꯆꯦ ꯑꯃ, ꯁꯤ ꯀꯌꯥ ꯄꯤꯅꯤ ꯏꯆꯦ? 220꯫ ꯀꯔꯤ ꯍꯥꯏꯕ ꯁꯤ ꯎꯆꯤꯅꯥ ꯀꯔꯤ? ꯀꯪꯂꯥꯌꯦꯟ? ꯑꯣ, ꯎꯌꯦꯟ, ꯎꯌꯦꯟ, ꯎꯌꯦꯟ 220 ꯄꯤꯔꯦ, ꯎꯌꯦꯟ꯫ ꯁꯤꯗ ꯑꯩꯈꯣꯏ ꯏꯇꯩꯃ, ꯏꯇꯩꯃ ꯅꯪ ꯄꯣꯠ ꯂꯣꯏꯗ꯭ꯔꯤ? ꯍꯥ? ꯂꯣꯏꯗ꯭ꯔꯤ? ꯃꯉꯥ, ꯁꯤꯡꯅ ꯀꯌꯥ ꯄꯤꯅꯣ ꯁꯤꯡ? ꯍꯥ? ꯀꯔꯤ? 110? ꯑꯣ꯫ ꯑꯩꯈꯣꯏ ꯏꯅꯦ ꯁꯨꯟꯗꯔꯤ ꯁꯤꯗꯩꯗ ꯀꯩꯅꯣ ꯀꯟꯅ ꯌꯣꯟꯊꯔꯦ꯫ ꯄꯦꯔꯨꯛ ꯅꯨꯡꯂꯨꯛ, ꯃꯣꯔꯣꯛ ꯑꯇꯦꯛꯄ ꯅꯨꯡꯂꯨꯛꯄ, ꯇꯣꯔꯕꯣꯠ ꯅꯨꯡꯕꯣꯠ, ꯊꯕꯤ ꯅꯨꯡꯕꯤ ꯂꯣꯏ ꯂꯩꯔꯦ꯫ ꯎꯃꯣꯔꯣꯛ ꯐꯖꯕ ꯌꯥꯎꯔꯦ, ꯕꯦꯂꯦꯟꯗ꯭ꯔꯤ ꯐꯖꯕ ꯌꯥꯎꯔꯦ꯫ ꯏꯇꯩꯃ, ꯍꯋꯥꯏ ꯕꯤꯟꯁꯁꯦ ꯀꯌꯥ ꯄꯤꯒꯦ, ꯏꯇꯩꯃ? ꯕꯤꯟꯁ ꯂꯩꯔꯦ, ꯀꯩꯅꯣ ꯂꯩꯔꯦ꯫ ꯊꯥꯂꯥ ꯃꯥꯡꯕꯒꯤ ꯃꯔꯣꯜ ꯑꯃ ꯅꯨꯡꯉꯥꯏꯇꯕꯅꯦ꯫ ꯄꯣꯠ ꯆꯩ ꯃꯥꯡꯕꯒꯤ ꯃꯔꯣꯜ ꯑꯃ ꯅꯨꯡꯉꯥꯏꯇꯕꯅꯦ꯫ ꯍꯥꯏꯕ, ꯑꯁ, ꯊꯥꯂꯥ ꯃꯥꯡꯕꯒꯤ ꯍꯥꯏꯕ ꯃꯗꯨꯗ꯫ ꯑꯗꯣ ꯏꯆꯤꯟ ꯏꯅꯥꯎ ꯃꯌꯥꯝ ꯄꯨꯝꯅꯃꯛ ꯄꯣꯠ ꯆꯩ ꯌꯣꯟꯕ ꯈꯣꯠꯄ ꯂꯣꯏꯁꯤꯜꯂꯦꯕꯀꯣ꯫ ꯑꯗꯣ ꯑꯌꯥꯝꯕ ꯁꯔꯨꯛ ꯂꯣꯏꯁꯤꯟꯅꯔꯦ ꯃꯤꯁꯤꯡꯁꯦ꯫ ꯑꯗꯣ ꯑꯩꯗꯣ ꯉꯔꯥꯡ ꯊꯥꯂꯥ ꯃꯥꯡꯈꯔꯦ꯫ ꯑꯗꯣ ꯉꯔꯥꯡ ꯊꯥꯂꯥ ꯃꯥꯡꯉꯤꯕꯗꯣ ꯋꯥꯈꯜ ꯌꯥꯝ ꯅꯨꯡꯉꯥꯏꯇꯦ꯫ ꯑꯗꯣ ꯑꯩꯅ ꯍꯥꯏꯖꯅꯤꯡꯉꯤꯅ ꯏꯆꯤꯟ ꯏꯅꯥꯎ ꯃꯌꯥꯝ ꯄꯨꯝꯅꯃꯛꯇ ꯆꯥꯅꯤꯡ ꯊꯛꯅꯤꯡꯕ ꯂꯩꯔꯒꯁꯨ, ꯂꯧꯅꯤꯡꯕ ꯈꯣꯠꯅꯤꯡꯕ ꯂꯩꯔꯒꯁꯨ ꯏꯆꯤꯟ ꯏꯅꯥꯎ ꯃꯌꯥꯝ ꯄꯨꯝꯅꯃꯛ ꯁꯦꯡꯅ ꯍꯥꯏꯒꯗꯕꯅꯤ꯫ ꯍꯨꯔꯥꯟ ꯂꯣꯟꯅꯥꯗ ꯍꯨꯔꯥꯟꯕꯒꯤ ꯊꯕꯛꯁꯦ ꯑꯃ ꯇꯣꯛꯄꯤꯌꯣ꯫ ꯋꯥꯔꯤꯕꯨ ꯃꯤꯅ ꯌꯥꯝ ꯋꯥꯅ ꯑꯩꯁꯨ, ꯑꯩꯈꯣꯏꯁꯨ ꯂꯋꯥꯏ ꯂꯝꯍꯥꯡ ꯋꯥꯒꯥꯏꯗꯒꯤ ꯌꯥꯝ ꯂꯥꯞꯅ, ꯋꯥꯅ ꯍꯥꯏꯇꯥꯔꯦ, ꯑꯍꯤꯡ ꯇꯨꯝꯗꯕꯤ ꯂꯥꯛꯑ ꯁꯤꯗ ꯈꯤꯇꯪ ꯀꯥꯟꯅꯔꯒꯗ꯭ꯔꯗꯤꯅ ꯂꯥꯛꯏꯅꯤ꯫ ꯑꯗꯨ ꯑꯗꯨꯃꯥꯏꯅ ꯇꯧꯕꯗ ꯙꯔꯃꯗ ꯊꯣꯛꯇꯦ ꯏꯆꯤꯟ ꯏꯅꯥꯎ ꯃꯌꯥꯝ ꯄꯨꯝꯅꯃꯛ꯫ ꯑꯗꯨ ꯃꯊꯪꯗꯗꯤ ꯑꯗꯨꯃꯥꯏꯅ ꯑꯩꯒꯨꯝꯕ, ꯍꯥꯏꯗꯤ ꯑꯩꯕꯨꯗꯤ ꯅꯨꯄꯥꯅꯤ ꯈꯔ ꯐꯩ, ꯑꯗꯨ ꯏꯃꯥ ꯑꯁꯣꯟꯕꯤ ꯂꯥꯏꯔꯕꯤꯒꯨꯝꯕ ꯑꯗꯨꯝꯕꯗ ꯇꯧꯕꯗꯣ ꯇꯧꯍꯟꯅꯤꯡꯗꯦ꯫ ꯁꯦꯡꯅ ꯍꯥꯏꯔꯒꯗꯤ ꯃꯗꯨꯝꯕ ꯄꯣꯠꯇꯣ ꯇꯧꯕꯤꯅꯨ ꯏꯆꯤꯟ ꯏꯅꯥꯎ ꯃꯌꯥꯝ ꯄꯨꯝꯅꯃꯛ꯫ ꯃꯈꯥ ꯃꯊꯪꯗꯗꯤ ꯏꯆꯤꯟ ꯏꯅꯥꯎ ꯃꯌꯥꯝ ꯄꯨꯝꯅꯃꯛ꯫ ꯑꯗꯣ ꯑꯩꯅ ꯃꯌꯥꯝꯗ ꯁꯤꯗꯩꯗ ꯑꯩꯈꯣꯏ ꯚꯤꯖꯤꯇꯦꯕꯜ ꯌꯣꯟꯕ ꯈꯣꯠꯄꯗꯨꯗꯤ ꯏꯆꯤꯟ ꯏꯅꯥꯎ ꯃꯌꯥꯝ ꯄꯨꯝꯅꯃꯛ, ꯑꯩꯅ ꯍꯥꯏꯖꯅꯤꯡꯉꯤꯅ ꯑꯩꯈꯣꯏꯅ ꯂꯨꯄꯥ 10 ꯂꯧꯒꯗꯕ 15 ꯅꯠꯇ꯭ꯔꯒ 20 ꯌꯣꯜꯂꯒꯁꯨ ꯋꯥꯔꯤꯕꯨ ꯀꯩꯅꯣ ꯍꯥꯏꯕꯅꯤꯅ ꯑꯩꯈꯣꯏꯒꯤ ꯇꯨꯝꯗꯅ ꯂꯥꯛꯏꯅꯤ ꯑꯩꯈꯣꯏꯁꯦ꯫ ꯑꯗꯨꯗꯩ ꯒꯥꯔꯤ ꯚꯔꯥ ꯑꯃ ꯈꯥꯏꯗꯣꯛꯇꯣꯏꯅꯤ, ꯄꯣꯠꯁꯦ ꯊꯥꯡꯊꯣꯛ ꯊꯥꯡꯖꯤꯟꯒꯤ ꯂꯦꯕꯔ ꯆꯥꯔꯖ ꯑꯃ ꯈꯥꯏꯗꯣꯛꯇꯣꯏꯅꯤ꯫ ꯑꯗꯨ ꯃꯌꯥꯝꯅ ꯈꯥꯏꯗꯣꯛꯄ ꯃꯇꯝꯗ ꯄꯩꯁꯥ ꯌꯥꯝ ꯀꯟꯅ ꯂꯦꯝꯕ ꯅꯠꯇꯦ ꯏꯆꯤꯟ ꯏꯅꯥꯎ ꯃꯌꯥꯝ ꯄꯨꯝꯅꯃꯛ꯫ ꯂꯨꯄꯥ 10,000, 20,000 ꯄꯣꯠꯄꯗ ꯂꯨꯄꯥ 1,000 ꯂꯦꯝꯗ꯭ꯔꯗꯤ ꯑꯩꯈꯣꯏꯁꯨ ꯀꯃꯥꯏꯅ ꯇꯧꯗꯣꯏꯅꯤ ꯏꯆꯤꯟ ꯏꯅꯥꯎ ꯃꯌꯥꯝ ꯄꯨꯝꯅꯃꯛ? ꯑꯗꯨꯅ ꯏꯆꯥ ꯏꯁꯨ ꯊꯥꯛꯅꯕ ꯑꯃꯁꯨꯡ ꯌꯨꯝ ꯀꯩꯒꯤ ꯑꯋꯥ ꯑꯅꯥ ꯃꯀꯨꯞ ꯃꯇꯥ ꯃꯦꯟꯅꯕꯒꯤꯗꯃꯛꯇ ꯂꯥꯛꯆꯩꯅꯤ꯫ ꯑꯗꯨꯅ ꯏꯆꯤꯟ ꯏꯅꯥꯎ ꯃꯌꯥꯝ ꯄꯨꯝꯅꯃꯛ ꯃꯗꯨ ꯁꯤꯗꯩꯗ ꯑꯩ ꯚꯤꯗꯤꯑꯣ ꯀꯩ ꯅꯝꯕ ꯈꯣꯠꯄꯗꯣ ꯑꯩꯈꯣꯏ ꯀꯅꯥꯒꯨꯝꯕ ꯈꯔꯅ ꯅꯝꯍꯟꯅꯤꯡꯗꯦꯕ꯫ ꯑꯗꯣ ꯅꯝꯍꯟꯅꯤꯡꯗꯕ ꯀꯩꯁꯨ ꯀꯥꯏꯗꯦꯅ ꯈꯜꯂꯦ ꯑꯩꯒꯤ ꯋꯥꯈꯜꯗꯗꯤ꯫ ꯍꯥꯏꯗꯤ ꯂꯩꯕ ꯑꯃꯁꯨꯡ ꯌꯣꯟꯕꯗꯨꯗꯤ ꯑꯩꯅ ꯃꯤ ꯃꯐꯝ ꯑꯁꯤ ꯍꯨꯔꯥꯜꯂꯨꯕ ꯅꯠꯇꯦ, ꯀꯩꯗꯧꯕ ꯅꯠꯇꯦ꯫ ꯑꯗꯨꯒ ꯄ꯭ꯂꯁ ꯑꯃꯨꯛꯁꯨ ꯑꯩꯈꯣꯏꯅ ꯌꯣꯟꯕ ꯂꯥꯛꯏꯁꯤꯁꯨ ꯄꯩꯁꯥ ꯁꯦꯟꯗꯣꯡ ꯈꯔ ꯐꯪꯅꯕꯒꯤꯗꯃꯛꯇ ꯂꯥꯛꯏꯅꯤ꯫ ꯁꯦꯟꯗꯣꯡ ꯐꯪꯕ ꯄꯣꯠꯇꯣ ꯑꯣꯟꯕ ꯑꯣꯟꯗꯕ ꯍꯥꯏꯁꯦ ꯆꯞ ꯃꯥꯟꯅꯩ꯫ ꯍꯥꯏꯗꯤ ꯀꯩꯅꯣꯅ ꯑꯩꯅ ꯁꯤꯒꯤ ꯄ꯭ꯔꯥꯏꯁꯁꯤ ꯃꯌꯥꯝꯗꯁꯨ ꯁꯤꯡꯉꯤ ꯌꯣꯜꯂꯤ ꯈꯣꯠꯂꯤ ꯍꯥꯏꯕ ꯈꯛꯇꯅꯤ꯫ ꯑꯗꯨ ꯗꯨꯀꯥꯟ ꯐꯝꯃꯤꯗꯨꯁꯨ ꯍꯧꯖꯤꯛꯇꯤ ꯂꯣꯏ ꯀꯩꯅꯣ ꯇꯧꯅꯩꯗꯨꯅꯤ, ꯃꯥꯒꯤ ꯄ꯭ꯔꯥꯏꯁꯁꯤꯡꯗꯣ ꯂꯣꯏ ꯍꯥꯏꯅꯩꯗꯤ ꯀꯩꯁꯨ ꯀꯥꯏꯗꯕ꯭ꯔꯅ ꯈꯜꯂꯤ ꯏꯆꯤꯟ ꯏꯅꯥꯎ ꯃꯌꯥꯝ ꯄꯨꯝꯅꯃꯛ꯫ ꯑꯗꯣ ꯑꯩ ꯉꯔꯥꯡ ꯄꯣꯠ ꯆꯩ ꯃꯥꯡꯕ ꯈꯣꯠꯄꯒꯤꯗꯣ ꯑꯃꯨꯛ ꯑꯩ ꯁꯨꯝ ꯎꯠꯆꯔꯛꯀꯦ, ꯚꯤꯗꯤꯑꯣ ꯑꯗꯨꯝ ꯌꯦꯡꯃꯤꯟꯅꯁꯤ ꯏꯆꯤꯟ ꯏꯅꯥꯎ ꯃꯌꯥꯝ ꯄꯨꯝꯅꯃꯛ꯫ ꯑꯗꯨ ꯀꯦꯖꯤ ꯀꯌꯥꯅꯣ? ꯁꯤꯗꯤ ꯅꯍꯥꯟꯒꯤ ꯃꯤꯇꯔꯗꯤ? ꯃꯤꯇꯔꯗꯤ? ꯍꯥ? ꯇꯥꯊꯣꯝ, ꯏꯇ ꯐꯂꯥ꯫ ꯏꯇ ꯐꯂꯥ ꯀꯥꯏ? ꯐꯂꯥ ꯏꯁꯥ ꯌꯥꯔ ꯑꯣꯟꯈꯤꯕꯗꯨꯗꯤ꯫ ꯄꯤꯔꯒꯦꯁꯦ, ꯑꯣꯜꯂꯣꯁꯦ ꯁꯤꯗ꯫ ꯑꯥꯏ꯫ ꯑꯣꯖꯥ ꯀꯌꯥ ꯂꯧꯗꯣꯏꯅꯣ? ꯑꯩꯈꯣꯏꯅ ꯐꯂꯥꯗꯣ ꯁꯤꯗ ꯊꯝꯃꯣ꯫ ꯑꯣꯜꯂꯛꯄ ꯅꯠꯇꯦꯅꯦ, ꯐꯂꯥ꯫ ꯆꯥ ꯑꯅꯤꯔꯣ? ꯍꯣꯏ, ꯏꯇꯩꯃ, ꯍꯣꯏ꯫ ꯆꯥ ꯑꯅꯤ ꯑꯣꯏꯗꯣꯏꯔꯥ? ꯁꯤꯗ ꯐꯂꯥ ꯊꯝꯃꯝꯃꯅꯨ꯫ ꯇꯥꯇꯣꯝꯕꯅ ꯑꯁꯣꯝꯗ ꯕꯣ ꯊꯥ ꯐꯂꯥ ꯂꯣꯏ꯫ ꯑꯁ, ꯑꯁꯣꯝꯗ ꯄꯣꯠ ꯊꯥꯁꯦ ꯐꯂꯥ ꯃꯥꯡꯉꯕ꯫ ꯏꯅꯦ ꯁꯦꯇꯕꯇꯤ ꯁꯤꯗ ꯂꯩ꯫ ꯏꯅꯦ, ꯄꯣꯠ ꯂꯣꯏꯔꯕ ꯏꯅꯦ? ꯁꯤ ꯉꯥꯏꯔꯦ, ꯀꯣꯕꯤ ꯃꯔꯨ ꯈꯣꯛꯄ꯫ ꯊꯧꯔꯣ, ꯊꯧꯔꯣ, ꯃꯟ ꯑꯣꯟ ꯁꯥꯟꯅ ꯂꯩꯔꯦ ꯁꯤꯗꯩꯗ꯫ ꯈꯨꯅꯨꯡꯉꯥꯏ ꯑꯃ꯫ ꯁꯤꯗꯩꯗ ꯃꯌꯥꯝ ꯀꯣꯕꯤ ꯃꯔꯨ ꯈꯣꯛꯄ ꯃꯟ ꯑꯣꯟ ꯁꯥꯟꯅ ꯂꯩꯔꯦ ꯑꯩꯈꯣꯏ ꯏꯅꯦ ꯁꯦꯇꯕꯇꯤꯒꯤ ꯂꯨꯃꯥꯏ ꯃꯊꯛꯁꯤꯗ꯫ ꯏꯆꯤꯟ ꯏꯅꯥꯎ ꯃꯌꯥꯝ ꯄꯨꯝꯅꯃꯛ, ꯍꯧꯖꯤꯛ ꯑꯩ ꯄꯣꯠ ꯌꯣꯟꯕ ꯑꯌꯥꯝꯕ ꯁꯔꯨꯛ ꯑꯌꯥꯝꯕ ꯂꯣꯏꯁꯜꯂꯦ, ꯄꯨꯔꯥ ꯂꯣꯏꯔꯦ ꯍꯥꯏꯕꯒꯨꯝꯕꯅꯤ꯫ ꯏꯆꯤꯟ ꯏꯅꯥꯎ ꯃꯌꯥꯝ ꯄꯨꯝꯅꯃꯛꯇꯣ ꯑꯩ ꯂꯨꯃꯥꯏ ꯃꯐꯝꯗ ꯁꯣꯝ ꯅꯥꯀꯟꯗ ꯏꯇꯩꯃ ꯍꯣꯏ, ꯏꯅꯦ ꯁꯨꯟꯗꯔꯤ ꯍꯣꯏ ꯀꯩ ꯊꯥꯔꯦ꯫ ꯑꯗꯨ ꯂꯣꯏꯁꯜꯂꯦ ꯏꯆꯤꯟ ꯏꯅꯥꯎ ꯃꯌꯥꯝ ꯄꯨꯝꯅꯃꯛ꯫ ꯑꯗꯣ ꯉꯁꯤꯒꯤꯗꯤ ꯏꯆꯤꯟ ꯏꯅꯥꯎ ꯃꯌꯥꯝ ꯄꯨꯝꯅꯃꯛ, ꯏꯆꯤꯟ ꯏꯅꯥꯎ ꯃꯌꯥꯝ ꯄꯨꯝꯅꯃꯛꯇꯒꯤ ꯀꯥꯏꯅꯅꯕ ꯌꯥꯊꯪ ꯅꯤꯖꯔꯤ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫